ꯈꯨꯔꯨꯝꯖꯩ ꯃꯌꯥꯝ ꯄꯨꯝꯅꯃꯛ ꯀꯪꯂꯩ ꯇꯣꯖꯦꯟꯅ ꯉꯁꯤꯒꯤ ꯃꯔꯨꯑꯣꯏꯕ ꯏꯄꯥꯎ ꯈꯔ ꯃꯌꯥꯝꯗ ꯑꯞꯗꯦꯠ ꯄꯤꯖꯔꯛꯀꯦ꯫ ꯃꯅꯤꯄꯨꯔ ꯄꯨꯂꯤꯁꯅꯅꯦ ꯄꯥꯎꯖꯥꯈꯨꯞ ꯒꯨꯏꯇꯦ ꯍꯥꯏꯔꯤꯕ KSO ꯗꯤꯜꯂꯤꯒꯤ ꯄ꯭ꯔꯦꯁꯤꯗꯦꯟ ꯑꯣꯏꯕ ꯅꯨꯄꯥ ꯑꯁꯤꯅ ꯃꯩꯇꯩꯁꯤꯡꯅ ꯁꯤꯔꯣꯏ ꯂꯤꯂꯤ ꯐꯦꯁꯇꯤꯚꯦꯜ ꯌꯥꯎꯕ ꯆꯠꯄ ꯃꯇꯝꯗ ꯀꯨꯀꯤꯁꯤꯡꯒꯤ ꯂꯝ ꯐꯥꯎꯔ ꯆꯠꯄ ꯇꯥꯔꯒꯗꯤ ꯃꯈꯣꯏꯕꯨ ꯂꯦꯝꯅ ꯊꯥꯔꯣꯏꯗꯧꯅꯦ ꯍꯥꯏꯕꯅꯆꯤꯡꯕ ꯁꯣꯁꯤꯌꯦꯜ ꯃꯤꯗꯤꯌꯥꯗ ꯊꯥꯗꯣꯛꯈꯤꯕ ꯃꯍꯥꯛꯀꯤ ꯚꯤꯗꯤꯑꯣ ꯑꯗꯨ ꯚꯥꯏꯔꯦꯜ ꯆꯠꯂꯛꯄꯗꯒꯤ ꯃꯅꯤꯄꯨꯔ ꯄꯨꯂꯤꯁꯅ ꯃꯍꯥꯛꯄꯨ ꯐꯥꯅꯅꯕ ꯋꯥꯟꯇꯦꯗ ꯂꯥꯎꯊꯣꯛꯈ꯭ꯔꯦ, FIR ꯄꯥꯟꯈ꯭ꯔꯦ ꯑꯃꯗꯤ ꯊꯪꯅꯕ ꯁ꯭ꯇꯦꯠꯁꯤꯡꯗ ꯑꯁꯥꯝ, ꯑꯔꯨꯅꯥꯆꯜ ꯄ꯭ꯔꯗꯦꯁ, ꯅꯥꯒꯥꯂꯦꯟ, ꯃꯦꯘꯥꯂꯌꯥꯅꯆꯤꯡꯕ ꯄꯨꯂꯤꯁꯁꯤꯡꯒꯤ ꯃꯐꯝꯗꯁꯨ ꯃꯈꯣꯏꯅ ꯆꯦ ꯊꯥꯗꯨꯅ ꯍꯦꯛ ꯎꯕ ꯃꯐꯝꯗ ꯃꯍꯥꯛꯄꯨ ꯐꯥꯕꯤꯅꯕ ꯔꯤꯀ꯭ꯋꯦꯁ ꯇꯧꯈ꯭ꯔꯦ꯫ ꯂꯥꯛꯆꯔꯤꯕ ꯋꯥꯐꯝꯗꯤ ꯍꯥꯏꯔꯤꯕ ꯄꯥꯎꯖꯥꯈꯨꯞ ꯒꯨꯏꯇꯦ ꯍꯥꯏꯔꯤꯕ KSOꯒꯤ ꯄ꯭ꯔꯦꯁꯤꯗꯦꯟ ꯑꯣꯏꯔꯤꯕ ꯗꯤꯜꯂꯤꯒꯤ ꯑꯁꯤꯅ ꯁꯣꯁꯤꯌꯦꯜ ꯃꯤꯗꯤꯌꯥꯗ ꯃꯤꯌꯥꯝ ꯇꯤꯟꯕ ꯃꯐꯝ ꯑꯃꯗ ꯄꯕ꯭ꯂꯤꯛ ꯃꯤꯇꯤꯡ ꯑꯃꯗ ꯃꯍꯥꯛꯅ ꯍꯥꯏꯈꯤꯕ ꯋꯥꯐꯝ ꯑꯗꯣ ꯌꯥꯝꯅ ꯅꯥꯇꯩ ꯆꯥꯗꯕ ꯋꯥꯐꯝ ꯑꯃꯅꯦꯕ꯫ ꯃꯗꯨ ꯈꯨꯗꯛꯇ ꯃꯅꯤꯄꯨꯔ ꯄꯨꯂꯤꯁꯅ ꯑꯣꯏꯒꯦꯔꯥ ꯏꯟꯗꯤꯌꯥ ꯒꯚꯔꯟꯃꯦꯟꯠ ꯑꯣꯏꯒꯦꯔꯥ ꯃꯗꯨ ꯐꯥꯅꯕ ꯊꯕꯛ ꯂꯧꯈꯠꯀꯗꯧꯕꯅꯤ, ꯂꯧꯈꯠꯂꯤ ꯂꯧꯕꯗꯤ, ꯑꯗꯨ ꯐꯥꯕ ꯉꯝꯗꯕꯁꯦ ꯁꯤꯅꯦꯕ ꯅꯨꯡꯉꯥꯏꯇ꯭ꯔꯤꯁꯦ꯫ ꯀꯩꯃꯪꯒꯤ ꯐꯥꯕ ꯉꯝꯃꯣꯏꯗꯣꯏꯅꯣ? ꯏꯟꯗꯤꯌꯥꯒꯤ ꯃꯐꯝ ꯑꯃꯗ ꯍꯦꯛꯇ ꯂꯩꯁꯅꯨ, ꯀꯩꯗꯧꯕꯩ ꯐꯥꯕ ꯉꯝꯃꯣꯏꯅꯣ? ꯃꯍꯥꯛ ꯑꯇꯣꯞꯄ ꯐꯣꯔꯦꯟ ꯂꯩꯕꯥꯛꯇ ꯆꯦꯟꯈꯤꯕꯁꯨ ꯅꯠꯇꯦ꯫ ꯐꯣꯔꯦꯟ ꯂꯩꯕꯥꯛꯇ ꯂꯩꯕ ꯃꯁꯥꯅ ꯃꯔꯥꯜ ꯂꯩꯕ ꯃꯤ ꯐꯥꯎꯕꯗ ꯐꯥꯕ ꯉꯝꯃꯒ ꯏꯟꯗꯤꯌꯥ ꯃꯅꯨꯡꯗ ꯂꯩꯕ ꯑꯦꯅꯤ ꯁ꯭ꯇꯦꯠ ꯑꯃꯗ ꯑꯣꯏꯁꯅꯨ, ꯖꯒꯥ ꯑꯃꯗ ꯂꯣꯠꯁꯅꯨ, ꯀꯩꯗꯧꯕꯩ ꯐꯥꯕ ꯉꯝꯃꯣꯏꯗꯣꯏꯅꯣ? ꯈꯨꯗꯛꯇ ꯐꯥꯔꯒ ꯗꯟꯗꯤ ꯄꯤꯍꯟꯅꯤꯡꯉꯦ ꯍꯥꯏꯕ ꯋꯥꯐꯝꯁꯦ ꯊꯝꯖꯒꯦꯀꯣ꯫ ꯑꯅꯤꯁꯨꯕ ꯄꯥꯎꯗ BDF-ꯁꯤꯡꯒꯤ ꯃꯈꯣꯏ ꯁꯥꯔꯚꯤꯁ ꯑꯁꯤ 2026ꯀꯤ ꯃꯥꯔꯆꯀꯤ ꯇꯥꯔꯤꯛ 38 ꯐꯥꯎꯕ ꯁꯥꯡꯗꯣꯛꯈ꯭ꯔꯦ ꯍꯥꯏꯕ ꯋꯥꯐꯝ ꯑꯃ ꯑꯁꯤ ꯑꯣꯔꯗꯔ ꯊꯣꯛꯈ꯭ꯔꯦ꯫ ꯅꯍꯥꯟꯗꯒꯤ BDF-ꯁꯤꯡꯒꯤ ꯁꯥꯔꯚꯤꯁ ꯑꯦꯛꯁꯇꯦꯟꯁꯟ ꯇꯧꯗꯕꯒꯤ ꯃꯇꯥꯡꯗ ꯑꯃꯗꯤ ꯃꯈꯣꯏꯒꯤ ꯑꯣꯅꯔꯤꯌꯝ ꯍꯦꯟꯒꯠꯇꯕꯒꯤ ꯃꯇꯥꯡꯗ ꯈꯣꯡꯖꯪ ꯆꯪꯁꯤꯟꯗꯨꯅ ꯂꯥꯛꯄꯅꯤ꯫ ꯑꯗꯨꯕꯨ ꯃꯈꯣꯏꯒꯤ ꯁꯥꯔꯚꯤꯁ ꯑꯦꯛꯁꯇꯦꯟ ꯑꯁꯤ 2026ꯀꯤ ꯃꯥꯔꯆꯀꯤ ꯇꯥꯡ 38 ꯃꯊꯪ ꯆꯍꯤꯒꯤ ꯃꯥꯔꯆꯀꯤ ꯇꯥꯡ 38 ꯐꯥꯎ ꯁꯥꯡꯗꯣꯛꯈꯤꯕꯁꯤꯅ ꯀꯔꯤꯒꯨꯝꯕ ꯍꯤꯔꯝ ꯈꯔꯗꯗꯤ ꯁꯪꯒꯤ ꯌꯥꯁꯤꯟꯅꯕ ꯄꯨꯔꯛꯂꯒꯅꯤ ꯍꯥꯏꯕ ꯋꯥꯐꯝꯁꯤ ꯊꯝꯖꯔꯤꯀꯣ꯫ ꯑꯍꯨꯝꯁꯨꯕ ꯄꯥꯎꯗ ꯕꯥꯔꯊ ꯁꯥꯔꯇꯤꯐꯤꯀꯦꯠ ꯌꯥꯎꯗ꯭ꯔꯕꯗꯤ ꯃꯍꯩꯂꯣꯏꯁꯪꯁꯤꯡꯅ ꯃꯤꯡ ꯆꯟꯕ ꯑꯃꯗꯤ ꯁꯔꯀꯥꯔꯒꯤ ꯊꯕꯛ ꯇꯧꯕ ꯌꯥꯔꯔꯣꯏ ꯍꯥꯏꯕ ꯋꯥꯐꯝ ꯑꯃ ꯐꯣꯡꯗꯣꯔꯛꯂꯦ꯫ ꯃꯁꯤ ꯋꯥꯟ ꯅꯦꯁꯟ ꯋꯥꯟ ꯕꯥꯔꯊ ꯁꯥꯔꯇꯤꯐꯤꯀꯦꯠ ꯍꯥꯏꯕ ꯈꯣꯡꯊꯥꯡ ꯑꯁꯤ ꯃꯈꯥꯗ ꯕꯥꯔꯊ ꯁꯥꯔꯇꯤꯐꯤꯀꯦꯠꯁꯤ ꯁ꯭ꯀꯨꯜ ꯑꯃꯁꯨꯡ ꯀꯣꯂꯦꯖꯁꯤꯡꯗ ꯃꯤꯡ ꯆꯟꯕ, ꯚꯣꯇꯔ ID ꯔꯦꯖꯤꯁꯇ꯭ꯔꯦꯁꯟ, ꯗ꯭राꯏꯚꯤꯡ ꯂꯥꯏꯁꯦꯟꯁ ꯑꯦꯄ꯭ꯂꯤꯀꯦꯁꯟ, ꯄꯥꯁꯄꯣꯔꯠ ꯏꯁꯨ, ꯑꯙꯥꯔ ꯀꯥꯔꯗ, ꯑꯦꯟꯔꯣꯜꯃꯦꯟꯠ, ꯒꯚꯔꯟꯃꯦꯟꯠ ꯖꯣꯕ ꯑꯦꯄ꯭ꯂꯤꯀꯦꯁꯟ, ꯃꯦꯔꯤꯌꯦꯖ ꯔꯦꯖꯤꯁꯇ꯭ꯔꯦꯁꯟ, ꯄ꯭ꯔꯣꯄꯔꯇꯤ ꯇ꯭ꯔꯥꯟꯖꯦꯛꯁꯟ ꯑꯃꯁꯨꯡ ꯏꯟꯍꯦꯕꯤꯇꯦꯁꯟꯒ ꯃꯔꯤ ꯂꯩꯅꯕ ꯊꯕꯛꯁꯤꯡꯗ ꯁꯨꯡꯁꯣꯏ ꯁꯣꯏꯗꯅ ꯃꯈꯣꯏ ꯕꯥꯔꯊ ꯁꯥꯔꯇꯤꯐꯤꯀꯦꯠ ꯌꯥꯎꯒꯗꯧꯅꯤ ꯍꯥꯏꯕ ꯋꯥꯐꯝ ꯑꯃ ꯁꯔꯀꯥꯔꯅ ꯑꯣꯔꯗꯔ ꯊꯣꯛꯈ꯭ꯔꯦ꯫ ꯑꯗꯨꯅ ꯃꯇꯨꯡ ꯇꯥꯔꯛꯄ ꯊꯕꯛ ꯊꯧꯔꯝꯁꯤꯡꯗꯗꯤ ꯕꯥꯔꯊ ꯁꯥꯔꯇꯤꯐꯤꯀꯦꯠ ꯌꯥꯎꯗꯕ ꯁꯨꯡꯌꯥ ꯌꯥꯔꯣꯏ ꯍꯥꯏꯕ ꯋꯥꯐꯝꯁꯤ ꯊꯝꯖꯔꯤ꯫ ꯂꯣꯏꯅꯅ ꯉꯁꯤꯒꯤ ꯃꯇꯥꯡ ꯑꯁꯤꯗ ꯏ ꯄꯥꯎ ꯄꯤꯕ ꯑꯞꯗꯦꯠ ꯄꯤꯖꯕ ꯂꯣꯏꯁꯤꯟꯖꯔꯒꯦ꯫ ꯃꯌꯥꯝꯅ ꯆꯦꯅꯦꯜꯁꯨ ꯅꯨꯡꯁꯤꯅ ꯂꯥꯏꯛ, ꯁꯦꯌꯔ, ꯁꯕꯁꯀ꯭ꯔꯥꯏꯕ ꯇꯧꯁꯟꯕꯤꯌꯨ꯫ ꯆꯥꯟꯕꯤꯗꯨꯅ ꯃꯔꯨꯑꯣꯏꯕ ꯀꯃꯦꯟꯅꯆꯤꯡꯕꯁꯨ ꯄꯤꯕꯤꯔꯛꯎ ꯍꯥꯏꯅꯁꯨ ꯅꯤꯡꯁꯤꯡꯖꯔꯤ꯫ ꯊꯦꯡꯛ ꯌꯨ꯫